ꯌꯨꯝꯊꯤ ꯊꯣꯡꯒ ꯍꯥꯡꯉꯤꯅꯦ ꯑꯩꯁꯦ ꯃꯨꯠꯅꯤꯀꯣ ꯑꯩ ꯅꯣꯡ ꯐꯕ ꯃꯨꯠ ꯑꯣꯏꯔꯒ ꯃꯤꯅ ꯑꯩꯉꯣꯟꯗ ꯇꯥꯟꯅꯕꯤꯔꯝꯃꯤ ꯆꯥꯛ ꯆꯥꯛꯀꯧꯕ ꯄꯤꯌꯦꯅꯦ ꯁꯤꯒꯤ ꯊꯣꯡꯒ ꯂꯣꯜꯂꯤꯅꯦ ꯈꯔꯅꯤ ꯆꯥꯕ ꯐꯪꯗꯣꯏ ꯃꯥꯜꯂꯤꯅꯦ ꯑꯝꯇ ꯆꯪꯉ ꯆꯦꯡꯉꯨꯔꯒꯦ ꯀꯔꯤꯅꯣ ꯍꯦ ꯌꯥꯝꯅ ꯆꯥꯎꯋꯦ ꯑꯩꯅ ꯑꯍꯥꯟꯕ ꯎꯖꯔꯤꯅꯦ ꯁꯤꯒꯨꯝꯕ ꯌꯨꯝꯁꯦ ꯀꯔꯤꯅꯣ ꯌꯥꯝꯅ ꯆꯥꯎꯔꯦ ꯑꯩꯗꯤ ꯌꯥꯝꯅ ꯄꯥꯝꯃꯤꯅꯦ ꯁꯤꯗ ꯃꯤꯒ ꯂꯩꯕ ꯌꯥꯔꯦ ꯊꯣꯡꯒ ꯍꯥꯡꯉꯤꯅꯦ ꯀꯔꯤꯅꯣ ꯆꯪꯂꯒ ꯌꯦꯡꯉꯨꯔꯒꯦ ꯀꯩꯅꯣꯅꯦ ꯃꯃꯥ ꯑꯪꯗꯨꯅ ꯌꯥꯝꯅ ꯐꯖꯩ ꯃꯅꯨꯡꯗ ꯀꯩꯅꯣ ꯃꯤꯔꯥꯡꯅ ꯀꯩꯅꯣ ꯁꯤꯔꯥꯡꯅ ꯄꯩꯔꯦꯅꯦ ꯀꯔꯝꯕ ꯌꯨꯝꯅꯣ ꯆꯥꯕ ꯐꯪꯗꯧ ꯃꯥꯟꯗꯦ ꯑꯩꯅ ꯍꯥꯏꯁꯦ ꯆꯨꯝꯗꯣꯏꯔꯝꯅꯤꯀꯣ ꯆꯨꯝꯗꯣꯏꯔꯝꯃꯅꯤ ꯃꯤꯕꯨ ꯂꯩꯕ꯭ꯔꯥ ꯁꯤꯒꯤ ꯌꯨꯝꯁꯤꯕꯣ ꯌꯨꯝ ꯊꯤꯒꯦꯔꯥ ꯐꯖꯒꯦꯔꯥ ꯆꯥꯛ ꯆꯥꯛꯀꯧꯕ ꯑꯃꯇꯪ ꯆꯥꯕ ꯐꯪꯅꯕ ꯊꯤꯗꯕꯅꯤ ꯀꯩꯅꯣ ꯇꯧꯔꯒ ꯑꯩ ꯆꯥꯗ ꯌꯥꯔꯣꯏ ꯍꯥꯏꯁꯤꯅꯤ ꯈꯪꯉꯨ ꯑꯩ ꯆꯥꯗ ꯌꯥꯔꯣꯏ ꯀꯅꯥ ꯂꯩꯒꯦꯅꯦ ꯌꯨꯝꯁꯦ ꯑꯝꯇ ꯊꯤꯒꯦꯅꯦ ꯁꯤꯒꯅꯤ ꯅꯨꯄꯥ ꯑꯃ ꯂꯩꯒꯦꯅꯦ ꯃꯥꯒꯤ ꯌꯨꯝꯁꯤꯒ ꯑꯩ ꯃꯥꯒꯤ ꯃꯇꯦꯡ ꯈꯔ ꯄꯥꯡꯂꯒ ꯑꯩ ꯆꯥꯛ ꯆꯥꯛꯈꯣꯝ ꯑꯝꯇ ꯑꯣꯏꯔꯁꯨ ꯆꯥꯅꯕ ꯍꯣꯠꯅꯗꯕꯗꯤ ꯌꯥꯔꯣꯏꯍꯦ Kanang nasagto but ka marine. ꯃꯅꯤ ꯑꯩ ꯕꯨꯠꯅꯤ Kanino? But po yung hindi na talk bro. ꯑꯩ ꯍꯨꯛ ꯅꯨꯡꯗꯤꯟꯗ ꯊꯣꯛꯄ ꯕꯨꯠꯅꯤ ꯍꯥ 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 Padi yung nang but ni Tajaga at tapay kalu yung ni. ꯐꯔꯦ ꯅꯪꯅ ꯄꯥꯏꯈꯠꯂꯣ ꯍꯥꯏꯕꯅꯤꯅ ꯑꯩ ꯄꯥꯏꯈꯠꯂꯒꯦ ꯁꯦ ꯅꯪ ꯌꯦꯡꯖꯔꯣ ꯑꯩꯅ ꯄꯥꯏꯈꯠꯄꯁꯦ Nang krito balak mo no. Buti ka ay malaki krito balak mo no. ꯑꯩ ꯂꯝꯕꯤꯗ ꯆꯠꯄ ꯈꯨꯗꯤꯡ ꯃꯤꯅ ꯑꯩꯉꯣꯟꯗ ꯍꯦꯛ ꯇꯥꯟꯊꯣꯛꯄꯤꯔꯛꯄ ꯑꯩꯅ ꯆꯥꯛ ꯆꯥꯒꯦ ꯍꯥꯏꯗꯕꯒꯤꯗꯃꯛꯇ ꯑꯩ ꯌꯥꯝꯅ ꯄꯤꯗꯦ ꯃꯤꯅ ꯑꯩꯉꯣꯟꯗ ꯆꯥꯛꯀ ꯄꯤꯖꯕꯤꯗꯦ ꯑꯗꯨꯅ ꯑꯩ ꯅꯪꯒꯤ ꯅꯇꯦꯡ ꯈꯔ ꯄꯥꯡꯂꯒ ꯆꯥꯛ ꯆꯥꯛꯈꯣꯝꯗ ꯑꯣꯏꯁꯨ ꯆꯥꯖꯒꯦꯅꯦ ꯑꯗꯨꯒꯤ ꯑꯩ ꯂꯥꯛꯏꯅꯤ Pare to kapanu pare ai su itom tan jum nei nang la am kha nungai da mal to nang di but ni na ai su sum khara ai ta ai di but ka lai min yam da ai ke ado nang jum je khara sang biu khamba ina ma pan ni te zo gra ba Kay wa ku sinin ay dumay sit ka ni. ꯍꯣꯏ ꯐꯔꯦ ꯑꯩ ꯁꯤꯖꯔꯒꯦ Oh, pare ay tagot dyan kasi sa mga sa lubin ng jubilean ko. Emma, cumi ni, Maria mire, miri kanami kang, sige sana lupa ali, sige tahan ko.
ꯑꯇꯩꯗꯤ ꯌꯥꯎꯗꯦ ꯁꯅꯥꯒꯤ ꯈꯨꯖꯤ ꯑꯃ ꯂꯩꯔꯝꯃꯤ ꯑꯩꯈꯣꯏ ꯈꯤꯇꯪꯗꯁꯨ ꯐꯪꯉꯤꯗꯅ ꯂꯩꯒꯗ ꯂꯩꯔ ꯑꯗꯨ ꯍꯧꯖꯤꯛ ꯑꯩꯈꯣꯏ ꯆꯦꯜꯂꯁꯤꯔꯣ ꯆꯦꯜꯂꯁꯤ ꯀꯩꯅꯣ ꯊꯣꯡꯁꯤ ꯅꯪꯅꯦ ꯆꯠꯄꯁꯨ ꯌꯥꯔꯣꯏ ꯀꯃꯥꯏꯅ ꯇꯧꯅꯤ ꯍꯥ ꯀꯩꯅꯣ ꯕꯨꯜꯂꯤꯌꯣ ꯍꯨꯔꯥꯟꯕ ꯑꯅꯤꯅ ꯋꯥꯏꯅꯤ ꯑꯩꯅ ꯅꯤꯡꯅ ꯊꯥꯔꯕ ꯍꯥ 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 이게 나비 그나 그나 그거 누구냐 마비가 누구냐 마비 그거 그래 그래 아비야 왜 나비 아이나 마비 만났어 하하하 빠딩이라 그거 라제 난 붓 어이가 미 어이가 대용도 바꾸다 난 같이 하갈라니더라 붓 보고서 미 어이래수 잘해 Aku nak je, aku tak ada view. Aku kena tahu. Ay nagnapi ang number hura lura manila. Ay nagnapi ang number. Nakoy ani lai rin bakta hura je. Ada view. Sorry, nu ide tado ko.